ꯍꯥꯏ ꯃꯌꯥꯝ, ꯉꯁꯤꯗꯤ ꯑꯩꯈꯣꯏ ꯃꯌꯥꯝ ꯌꯥꯝꯅ ꯆꯠꯅꯕ ꯃꯐꯝ, ꯆꯦꯡꯅꯥꯡ ꯃꯄꯥꯟ ꯍꯥꯏꯒꯗ꯭ꯔꯥ, ꯇꯧ ꯃꯄꯥꯟ ꯍꯥꯏꯒꯗ꯭ꯔꯥ, ꯑꯉꯧꯕ ꯁꯥꯠꯄꯗꯣ, ꯑꯗꯨꯒꯤ ꯃꯄꯥꯟꯗꯣ ꯌꯦꯡꯕ ꯂꯥꯛꯄꯅꯦ꯫ ꯑꯗꯨꯒ ꯃꯐꯝꯗꯨꯗ ꯀꯩ ꯀꯩꯅꯣ ꯈꯔꯁꯨ ꯆꯥꯁꯦꯅ ꯄ꯭ꯂꯥꯟ ꯇꯧꯔꯒ ꯂꯥꯛꯄꯅꯦ꯫ ꯑꯗꯨ ꯌꯦꯡꯃꯤꯟꯅꯁꯦ ꯃꯈꯥ ꯇꯥꯅ ꯚꯤꯗꯤꯑꯣ꯫ ꯅꯝꯃꯦ, ꯅꯝꯃꯤꯌꯦ꯫ ꯑꯁ, ꯅꯝꯃꯣ ꯍꯥꯏꯔꯣ? ꯀꯣꯏꯆꯦꯟ ꯆꯦꯜꯂ ꯁꯥꯟꯅꯅꯤꯡꯗ꯭ꯔꯣ? ꯑꯩꯈꯣꯏꯁꯤꯅ ꯀꯦꯃꯦꯔꯥ ꯅꯝꯗ ꯐꯣꯟꯁꯤꯅ ꯈꯟꯅ ꯂꯩꯔꯦ ꯍꯥꯏꯕ꯫ ꯀꯦꯃꯦꯔꯥ ꯅꯝꯅ ꯐꯣꯟꯗꯗꯤ ꯅꯠꯇꯦ꯫ ꯐꯣꯟꯗꯅ ꯌꯥꯝ ꯐꯖꯩ, ꯐꯣꯟꯗꯅ ꯍꯦꯜꯂꯦ꯫ ꯗ꯭ꯔꯣꯟꯗꯨꯒ ꯇꯧꯔ ꯅꯝꯃꯗꯤ ꯀꯃꯥꯏꯅ ꯇꯧꯅꯤ? ꯐꯖꯩꯌꯦ꯫ ꯁꯤꯅ ꯌꯥꯝ ꯐꯖꯩ ꯍꯥꯏꯕ꯫ ꯑꯈꯣ, ꯁꯣꯝꯗ ꯂꯥꯛꯑꯣ ꯍꯥꯏꯕ꯫ ꯉꯥꯏꯈꯣ, ꯌꯥꯔꯦ, ꯄꯥꯠ ꯌꯧꯔꯦ꯫ ꯀꯥꯏ ꯆꯠꯈ꯭ꯔꯒꯦ ꯑꯇꯩꯗꯨꯕꯣ? ꯃꯕꯥꯅꯤ ꯀꯥꯏ ꯑꯁ, ꯆꯠꯈ꯭ꯔꯒꯦ? ꯐꯖꯕ ꯃꯄꯥꯗꯣ ꯍꯧꯖꯤꯛꯀꯤꯗꯣ ꯐꯖꯩ꯫ ꯌꯥꯝ ꯁꯟꯁꯦꯠꯀ ꯑꯣꯏꯔꯒ꯫ ꯃꯥ ꯌꯦꯡꯅꯤꯡꯉꯦ ꯍꯥꯏꯔꯝꯃꯦ, ꯐꯣꯟ ꯇꯧꯕꯤꯔꯛꯇꯕꯗꯨꯗ꯫ ꯍꯥꯏ ꯒꯥꯏꯁ! ꯄꯨꯔꯥ ꯊꯥꯏꯅꯤꯀꯣ꯫ ꯊꯧꯔꯤꯅꯦ꯫ ꯀꯥꯏ ꯂꯩꯅꯣ? ꯊꯧꯔꯤꯕ ꯑꯁꯤ ꯂꯩꯍꯧꯔꯤꯁꯦ꯫ ꯋꯥ, ꯉꯁꯥꯏꯒꯤ ꯏꯁꯤꯡ ꯃꯉꯥꯜꯁꯤꯗꯒ, ꯑꯧ, ꯌꯧꯔꯦ꯫ ꯅꯦꯠ ꯑꯣꯟ ꯇꯧꯔꯣ꯫ ꯍꯥꯏ ꯃꯌꯥꯝ, ꯑꯩꯈꯣꯏꯒꯤ ꯂꯣꯀꯦꯁꯟ ꯌꯧꯔꯦ꯫ ꯑꯩꯈꯣꯏꯅ ꯍꯦꯕꯟ ꯌꯧꯔꯦꯅ ꯍꯥꯏꯕ, ꯑꯗꯨ ꯃꯥ ꯗꯥꯏꯔꯦꯛ ꯍꯦꯕꯟ ꯌꯧꯔꯖꯥꯠ꯫ ꯆꯥꯕꯤ ꯊꯛꯄꯤꯒꯤꯗꯃꯛꯇ ꯑꯩꯈꯣꯏ ꯃꯌꯥꯝ ꯂꯥꯛꯑꯦ꯫ ꯏꯆꯦ, ꯅꯣꯡꯉꯥꯡꯒꯣꯡꯗꯅꯦ ꯅꯦꯠ ꯑꯣꯟ ꯇꯧꯔꯒꯅꯦ꯫ ꯆꯥꯕꯤꯒꯅꯤ꯫ ꯑꯝꯇ ꯌꯦꯡꯉꯣ ꯃꯔꯣ ꯑꯃ꯫ ꯀꯩꯅꯣ ꯇꯧ ꯇꯥꯔꯒꯗꯤ ꯑꯦ, ꯇꯄꯤꯡ꯫ ꯍꯥꯏ꯫ ꯑꯩ꯫ ꯔꯦꯗꯤꯅꯦ ꯍꯧꯖꯤꯛ꯫ ꯑꯣꯟ ꯗ ꯁ꯭ꯄꯣꯠ ꯇ ꯍꯣꯠꯅꯕꯤ꯫ ꯐꯖꯩꯌꯦ ꯑꯗꯨꯝ꯫ ꯑꯩ ꯂꯦꯞꯀꯦ ꯑꯗꯨꯒ ꯀꯥꯞꯄꯤꯒꯗꯕꯅꯤ꯫ ꯃꯦꯠꯂꯤꯕ ꯃꯤꯁꯦ ꯌꯥꯎꯍꯟꯒꯦ ꯍꯧꯖꯤꯛ꯫ ꯅꯦꯠ ꯍꯦꯛ ꯌꯥꯕꯒ ꯑꯩꯅ ꯁꯤ ꯚꯤꯗꯤꯑꯣ ꯊꯥꯒꯠꯂꯛꯀꯅꯤ꯫ ꯊꯤꯅ ꯂꯥꯎꯅꯔꯦ ꯑꯉꯥꯡꯁꯦ꯫ ꯌꯥꯝ ꯀꯜꯂꯦ, ꯁꯤꯐꯥꯎꯀ ꯇꯥꯏꯌꯦ꯫ ꯇꯥꯏꯌꯦ꯫ ꯐꯨꯒꯦ ꯐꯨꯗꯠꯂꯣꯍꯦ꯫ ꯌꯥꯔꯦ꯫ ꯆꯠꯂꯅꯨ, ꯑꯝꯇ ꯐꯨꯔꯨꯒꯦꯔꯥ? ꯑꯁꯤꯗ ꯆꯥꯏꯔꯣ ꯌꯥꯔꯦ꯫ ꯑꯍꯨꯝ ꯑꯃ ꯂꯩꯔꯤ, ꯅꯨꯄꯥꯒ ꯈꯠꯅꯔꯤ꯫ ꯁꯦꯝꯕ ꯂꯣꯏꯔꯦ, ꯆꯥꯕ ꯍꯧꯔꯦ꯫ ꯉꯁꯤꯒꯤ ꯃꯊꯦꯜ꯫ ꯃꯥꯂꯦꯝꯉꯥꯟꯕꯤ ꯇꯞꯄꯤꯡ, ꯅꯠꯇꯦ꯫ ꯅꯤꯀꯤꯇꯥ, ꯅꯪꯁꯦ ꯑꯗꯨꯝ ꯅꯤꯡꯁꯤꯡꯉꯦ, ꯃꯤꯁ ꯇꯧꯕꯩꯅꯤꯅꯦ꯫ ꯋꯥꯎ, ꯑꯩꯈꯣꯏ ꯍꯧꯖꯤꯛ ꯁꯤꯡꯖꯨ ꯆꯥꯔ ꯃꯇꯨꯡ ꯍꯧꯖꯤꯛ ꯁ꯭ꯋꯤꯖꯔꯂꯦꯟꯒꯤ ꯁꯟꯁꯦꯠꯁꯦ ꯌꯦꯡꯕꯤꯌꯣ ꯃꯌꯥꯝ꯫ ꯃꯐꯝꯁꯦ ꯌꯥꯝꯅ ꯐꯖꯩ꯫ ꯂꯧꯔꯤꯁꯨ ꯈꯔ ꯂꯩꯀꯣ ꯃꯣꯏ ꯁ꯭ꯋꯤꯖꯔꯂꯦꯟꯁꯦ꯫ ꯃꯣꯏꯗꯤ ꯂꯧ ꯎꯅꯗꯕ ꯃꯥꯜꯂꯦꯀꯣ ꯑꯗꯣ꯫ ꯑꯗꯨꯝ ꯏꯄꯥꯛ ꯑꯣꯏꯅ ꯊꯝꯕ꯫ ꯐꯖꯩꯗꯅ꯫ ꯃꯥꯅꯦ, ꯃꯣꯏꯗꯤ ꯀꯩꯅꯣ ꯇꯧꯔꯣꯏꯌꯦ, ꯁꯤꯒꯨꯝꯕꯗꯤ ꯎꯅꯗ꯭ꯔꯦ, ꯃꯣꯏꯗꯤ ꯐꯥꯔꯝ ꯇꯣꯉꯥꯟꯅ ꯂꯩꯈ꯭ꯔꯒꯅꯦ꯫ ꯃꯅꯤꯄꯨꯔꯗꯗꯤ ꯀꯩꯅꯣ ꯇꯧꯋꯤꯗꯅ꯫ ꯃꯣꯏꯒꯤꯗꯤ ꯁꯦ ꯑꯗꯨꯝ ꯐꯖꯅ ꯂꯩꯕ ꯍꯥꯏꯇꯥꯔꯦ꯫ ꯂꯧ ꯐꯖꯔꯦ꯫ ꯆꯤꯡꯌꯥꯒꯤ ꯀꯣꯔꯤ ꯆꯦꯟꯕ ꯍꯥꯏꯇꯥꯔꯦ, ꯇꯝꯅꯥꯅ ꯅꯠꯇꯦ, ꯀꯔꯤꯕ? ꯇꯝꯌꯥ꯫ ꯂꯝꯕꯤꯒꯁꯦ ꯌꯦꯡꯉꯨ꯫ ꯇꯝꯌꯥ ꯀꯣꯔꯤ ꯆꯦꯟꯕ꯫ ꯃꯣꯏ ꯂꯝꯕꯤꯅꯅꯦ ꯀꯩꯅꯣ ꯇꯧꯋꯦ, ꯑꯩꯈꯣꯏꯅ ꯁ꯭ꯇ꯭ꯔꯦꯠ ꯑꯣꯏꯅ ꯂꯩꯗꯅ, ꯃꯣꯏꯒꯤꯅ ꯑꯞ ꯗꯥꯎꯟ, ꯑꯞ ꯗꯥꯎꯟ꯫ ꯇꯧꯗ꯭ꯔꯥ? ꯈꯔꯗꯤ ꯇꯧꯔꯦ꯫ ꯌꯥꯔꯦ꯫ ꯐꯖꯔꯦ꯫ ꯌꯥꯔꯕꯣ? ꯁ꯭ꯋꯤꯖꯔꯂꯦꯟꯒꯤ ꯀꯥꯡꯁꯤꯁꯨ ꯄꯦꯜꯂꯕꯣ? ꯍꯥꯎꯋꯦꯀꯣ꯫ ꯌꯥꯔꯦ, ꯄꯦꯜꯂꯦ꯫ ꯁ꯭ꯋꯤꯖꯔꯂꯦꯟ ꯀꯥꯡ ꯌꯥꯝ ꯍꯥꯎꯋꯦ꯫ ꯈꯔ ꯇꯧꯁꯤ ꯀꯩꯅꯣ꯫ ꯁ꯭ꯋꯤꯖꯔꯂꯦꯟꯗ ꯀꯨꯞꯁꯨ ꯑꯃ ꯆꯥꯒꯦ ꯇꯧꯕꯁꯦ ꯈꯨꯠꯇ ꯑꯗꯨꯝ ꯄꯥꯏꯔꯦ꯫ ꯍꯜꯂꯛꯄꯒꯤ꯫ ꯀꯃꯥꯏ ꯍꯥꯏꯔꯝꯃꯤꯅꯣ ꯃꯦ? ꯁꯤ ꯅꯨꯄꯤꯁꯦ꯫